ꯀꯣꯟ ꯍꯥꯜꯂꯤ ꯌꯦꯡꯉꯣꯅꯦ ꯗꯨꯛ ꯊꯥꯕꯒꯤ ꯃꯤ ꯃꯄꯥꯜ ꯗꯨꯀꯥꯟ ꯑꯝꯗ ꯆꯦꯡ ꯀꯩ ꯀꯠꯄ ꯈꯣꯠꯄꯗꯣ ꯂꯣꯏꯅ ꯃꯥꯅ ꯇꯧꯁꯤꯜꯂ ꯇꯧꯔꯤꯁꯦ ꯌꯦꯡꯉꯣ ꯄ꯭ꯂꯦꯠꯇꯨꯅ ꯀꯗꯥꯏ ꯇꯥꯈ꯭ꯔꯦ ꯄ꯭ꯂꯦꯠꯀꯥꯁꯦ ꯇꯧꯔꯤꯁꯦ ꯌꯦꯡꯉꯣꯅꯦ ꯃꯅꯦꯅ ꯈꯨꯟꯒꯠꯂꯝꯃꯦ ꯄ꯭ꯂꯦꯠ ꯀꯥꯇꯦ ꯌꯧꯈ꯭ꯔꯦ ꯃꯥ ꯌꯦꯡꯉꯣꯅꯦ ꯑꯆꯥꯄꯣꯠ ꯂꯩꯕ ꯆꯠꯂꯤꯅꯦ ꯌꯦꯡꯉꯣ ꯁꯤꯕꯨ ꯃꯇꯣꯝꯇ ꯁꯣꯔꯣꯛꯁꯤꯗ ꯐꯅꯌꯥꯝ ꯁꯥꯡꯈ꯭ꯔꯕꯅꯦ ꯑꯩꯉꯣꯟꯗꯒꯤ ꯑꯩ ꯂꯣꯟꯅ ꯂꯨꯝꯃꯤꯅꯦ ꯃꯥ ꯎꯗꯅꯕ ꯍꯥꯏꯅ ꯇꯨ ꯁꯤ ꯃꯔꯨꯝꯁꯤꯗ ꯂꯣꯟ ꯅꯝꯃꯤꯅꯦ ꯃꯥ ꯑꯃꯨꯛꯇꯤ ꯌꯦꯡꯉꯛꯑꯦ ꯃꯥ ꯑꯃꯨꯛꯇꯤ ꯌꯦꯡꯉꯛꯑꯦ ꯑꯃꯨꯛ ꯆꯠꯄ ꯍꯧꯈ꯭ꯔꯦ ꯃꯥ ꯁꯣꯔꯣꯛ ꯌꯧꯈꯤꯗꯧꯔꯦ ꯃꯌꯥꯝ ꯑꯩ ꯑꯝꯇ ꯇꯥꯟꯅꯒꯦ ꯑꯁꯣꯝꯗ ꯑꯃꯨꯛꯇꯤ ꯌꯦꯡꯉꯛꯑꯦ ꯃꯥ ꯁꯤꯗ ꯑꯃꯨꯛꯇꯪꯗꯤ ꯌꯦꯡꯉꯛꯑꯦ ꯃꯥ ꯑꯩ ꯎꯈꯤꯗꯧꯔꯦ ꯁꯣꯔꯣꯛ ꯌꯧꯔꯒ ꯌꯧꯈ꯭ꯔꯦ ꯌꯥꯝ ꯂꯥꯞꯄꯕꯅꯤ ꯇꯣ ꯑꯩ ꯌꯨꯝ ꯇꯧꯁꯤꯟꯕꯒꯤꯅꯦ ꯃꯥꯁꯦ ꯈꯪꯕ꯭ꯔꯥ ꯌꯦꯡꯒꯦꯀꯣ ꯗꯨꯀꯥꯟꯁꯦ ꯑꯝꯇ ꯌꯦꯡꯒꯦ ꯃꯥꯁꯦ ꯎꯗꯤ ꯎꯈ꯭ꯔꯕꯅꯤ ꯌꯦꯡꯗꯤ ꯌꯦꯡꯉꯛꯑꯦ ꯆꯦꯟꯈ꯭ꯔꯦ ꯃꯥꯁꯦ ꯃꯥꯅ ꯇꯧꯔꯤ ꯌꯦꯡꯁꯤꯀꯣ ꯃꯌꯥꯝ ꯃꯥ ꯍꯜꯂꯛꯑꯦ ꯗꯨꯀꯥꯟꯗ ꯌꯧꯔꯨꯗꯅ ꯃꯥ ꯍꯜꯂꯛꯑꯦ ꯃꯥ ꯍꯜꯂꯛꯑꯦ ꯅꯪ ꯀꯗꯥꯏ ꯆꯠꯂꯨꯕꯅꯣ ꯀꯩꯅꯣ ꯅꯪ ꯄꯥꯏꯗꯨꯕꯣ ꯍꯥ ꯑꯗꯨ ꯀꯩꯅꯣ ꯅꯪ ꯄꯥꯏꯗꯨꯕꯣ ꯇꯔꯥ ꯀꯩꯗꯧ ꯆꯠꯂꯤꯅꯣ ꯇꯔꯥꯗꯣ ꯄꯨꯔꯒ ꯃꯥꯃꯥ ꯍꯥꯏ ꯃꯤꯌꯥꯝ ꯑꯉꯥꯡꯁꯦ ꯃꯇꯣꯝꯇ ꯆꯦꯜꯂꯝꯃꯦ ꯑꯗꯣ ꯑꯩꯒ ꯊꯦꯡꯅꯔꯦ ꯀꯣ ꯑꯩꯒ ꯏꯆꯥꯒ ꯊꯦꯡꯅꯔꯛꯑꯦ ꯀꯣ ꯑꯆꯥꯄꯣꯠ ꯂꯩꯕ ꯆꯠꯇꯅ ꯑꯆꯥꯄꯣꯠ ꯂꯩꯕ ꯍꯩꯔꯦ ꯍꯧꯖꯤꯛ ꯗꯨꯀꯥꯟꯗꯣ ꯌꯧꯗꯣꯔꯦ ꯃꯥꯅ ꯆꯠꯂꯝꯃꯤꯗꯣ ꯁꯤꯐꯥꯎ ꯆꯠꯂꯝꯃꯦꯀꯣ ꯇꯣ ꯃꯥ ꯁꯤꯐꯥꯎ ꯆꯠꯂꯝꯃꯦ ꯗꯨꯀꯥꯟꯗꯣ ꯁꯤꯗ ꯂꯩꯔꯦ ꯕ꯭ꯂꯨ ꯃꯆꯨ ꯑꯃ ꯎꯔꯤꯁꯦ ꯑꯩꯈꯣꯏ ꯏꯅꯥꯎꯆꯥꯒꯤ ꯗꯨꯀꯥꯟꯅꯦ ꯁꯤꯗꯅꯦ ꯃꯥꯅ ꯑꯆꯥꯄꯣꯠ ꯂꯩꯕ ꯆꯠꯂꯝꯃꯤꯁꯦ ꯌꯥꯝ ꯐꯥꯎꯔꯦ ꯃꯥ ꯍꯧꯖꯤꯛꯀꯥꯟ ꯍꯧꯖꯤꯛ ꯁꯤ ꯗꯨꯀꯥꯟꯁꯤꯅꯦꯕ ꯃꯥꯅ ꯄꯣꯠ ꯂꯩꯕ ꯆꯠꯂꯝꯃꯤꯁꯦ ꯁꯤ ꯑꯆꯥꯄꯣꯠ ꯌꯣꯟꯕ ꯗꯨꯀꯥꯟꯁꯤꯗꯅꯦ ꯃꯥ ꯆꯠꯂꯝꯃꯤꯁꯦ ꯃꯥ ꯗꯨꯀꯥꯟ ꯌꯧꯗꯅ ꯍꯧꯖꯤꯛ ꯗꯨꯀꯥꯟ ꯃꯅꯨꯡꯗ ꯆꯪꯉ ꯃꯄꯨ ꯁꯥꯈ꯭ꯔꯦ ꯃꯥ ꯀ꯭ꯋꯥ ꯃꯔꯨꯁꯨ ꯂꯩꯇ꯭ꯔꯤꯅꯦ ꯆꯥ ꯅꯪ ꯀꯩ ꯂꯩꯕ ꯂꯥꯛꯏꯅꯣ ꯍꯥ ꯂꯧꯔꯣ ꯑꯗꯨ ꯈꯜꯂꯣꯅ ꯑꯄꯥꯝꯕꯗꯣ ꯀꯔꯤ ꯇꯥꯕꯟ ꯑꯆꯥꯄꯣꯠ ꯍꯥꯏꯕ ꯍꯩꯇ꯭ꯔꯕꯣ ꯅꯪ ꯀꯩ ꯂꯧꯕ ꯂꯥꯛꯏꯅꯣ ꯑꯩꯉꯣꯟꯗ ꯅꯦꯈꯥꯏꯔꯛꯀꯅꯣ ꯕꯣꯕꯣꯛꯇ ꯅꯦꯈꯥꯏꯔꯨꯅꯨꯍꯦ ꯕꯣꯕꯣꯛꯁꯦ ꯃꯁꯛ ꯊꯤꯌꯦ ꯎꯠꯂꯣꯏꯁꯦꯀꯣ ꯑꯩ ꯁꯛ ꯊꯤꯌꯦꯕ ꯍꯌꯦꯡ ꯇꯣꯉꯥꯟꯅ ꯁꯦꯂꯦꯕ꯭ꯔꯤꯇꯤ ꯑꯣꯏꯅ ꯊꯝꯖꯦ ꯃꯥꯁꯦ ꯅꯪ ꯀꯩ ꯂꯩꯕ ꯂꯥꯛꯏꯅꯣ ꯃꯤ ꯑꯩ ꯁꯛ ꯊꯤ ꯎꯠꯂꯣꯏꯁꯦ ꯍꯥꯏꯌꯦꯅ ꯃꯥꯅ ꯂꯥꯛꯀꯅꯣꯁꯨ ꯑꯩꯈꯣꯏ ꯗꯨꯀꯥꯟꯁꯦ ꯍꯥꯎ ꯑꯩꯃꯥ ꯃꯕꯣꯛ ꯍꯥꯠꯂꯦ ꯃꯕꯣꯛꯇ ꯀꯟꯊꯤꯁꯦ ꯎꯔꯕ ꯃꯌꯥꯝ ꯑꯩꯁꯨ ꯑꯉꯥꯡ ꯑꯆꯥꯄꯣꯠ ꯂꯩꯕ ꯇꯥꯟꯅ ꯁꯤ ꯃꯆꯥꯁꯤꯃꯇꯪ ꯇꯧꯁꯤꯟꯒꯦ ꯇꯧꯕꯅꯦ ꯌꯥꯔꯦꯀꯣ ꯆꯠꯁꯤ ꯂꯥꯛꯑꯣ ꯅꯪ ꯑꯆꯥꯄꯣꯠ ꯈꯜꯂꯕ ꯈꯟꯗ꯭ꯔꯤ ꯈꯜꯂꯣ ꯃꯤꯒꯤ ꯁꯥꯟꯅꯄꯣꯠꯇꯣ ꯍꯥꯟꯅ ꯄꯥꯏꯗ꯭ꯔꯁꯨ ꯑꯆꯥꯄꯣꯠ ꯈꯜꯂꯣ ꯑꯆꯥꯄꯣꯠ ꯈꯜꯂꯣ ꯆꯪꯉꯁꯦ ꯃꯃꯥ ꯊꯕꯛ ꯌꯥꯝ ꯍꯧꯔꯤ ꯅꯦꯈꯥꯏꯔꯒꯅꯨ ꯅꯥꯏꯃꯦꯍꯦ ꯄꯥꯝꯃꯒꯦ ꯄꯝꯃꯣ ꯅꯪ ꯁꯤ ꯗꯣꯅꯠ ꯆꯥꯒꯗ꯭ꯔꯥ ꯁꯛꯊꯤꯕ ꯍꯥꯏꯔꯦ ꯕꯣꯕꯣꯛꯅ ꯀꯞꯈꯔꯦ ꯕꯣꯕꯣꯛ ꯀꯞꯈꯔꯦ ꯃꯥꯡ ꯀꯤꯕꯤꯕ ꯃꯤ ꯂꯩ ꯌꯥꯝꯅ ꯍꯜꯂꯛꯑꯦ ꯍꯥꯏꯔꯣ ꯑꯆꯥꯄꯣꯠ ꯎꯠꯈꯔꯣ ꯑꯆꯥꯄꯣꯠ ꯎꯠꯂꯣ
achapot cho chị cái phú lại em hết rồi nhám được đã cái này bị ná cầu rẻ hay mi yam tôi xịt rồi ai achapot leiba luôn là dẫn luôn đấy đó là hồ dếch yum cái thằng ăn nhiều bữa đây chơi xa ra cái ní hết rồi ai hay không nè chặt chẽ mà cái thằng cô ít bạc khát bagi em phao ra hả bạn mà cứ phao gì hỏng nang phu dengan kada toro kano phu di phu rani nang namai amot paduga khungu jahan bidri kem tau dring eda nang lo na chela ga chapo leiba chenya paisa puraga chapo matu manau cha rồi đó cha rồi du du chai ga di kan ni ko chai ga phu ba ya bra ya ye ai chai thia ge ko chi chai je phu ba ya ba ya ye chiên như nó cái chiên ba năng mà tung mà nào thôi cái thôi ra ha thôi năng mà tung cái gì năng cái biêu hay không phụ đã cái biêu hay không năng cái gì mà phụ mà nào tôi lấy là yêu thích chú rồi bà năng cái này sao ba chỉ tay cái kia tập ra kỳ là dia tu năng cái sao ba cái sao ba nó bên năng